ꯆꯦꯡꯂꯩ ꯃꯍꯥꯛꯄꯨ ꯀꯟꯕꯤꯕ ꯉꯝꯒꯗꯧꯔꯤꯕ ꯃꯍꯥꯛꯀꯤ ꯂꯩꯈꯤꯗ꯭ꯔꯕꯤ ꯃꯃꯥ ꯁꯛꯂꯕꯤ ꯑꯃꯥꯏꯕꯤ ꯑꯁꯤꯃꯒ ꯑꯇꯣꯞꯄ ꯃꯍꯥꯛꯀ ꯍꯧꯃꯤꯟ ꯀꯥꯃꯤꯟꯅꯔꯛꯄꯤ ꯃꯃꯥ ꯑꯃꯠꯇꯒꯤ ꯃꯈꯥꯗ ꯑꯃꯥꯏꯕꯤ ꯑꯣꯏꯃꯤꯟꯅꯔꯛꯈꯤꯕ ꯃꯁꯨꯡ ꯃꯃꯥꯟꯅꯕꯤ ꯑꯃ ꯂꯩ꯫ ꯃꯈꯣꯏ ꯑꯅꯤ ꯈꯛꯇꯅꯤ꯫ ꯃꯈꯣꯏ ꯑꯅꯤꯕꯨ ꯃꯥꯅ ꯃꯥꯡꯂꯝꯆꯠꯇ ꯀꯌꯥꯔꯛ ꯍꯟꯅ ꯅꯥꯊꯩꯔꯨꯕ ꯑꯃꯗꯤ ꯃꯤꯔꯥꯏꯔꯨꯕꯅ ꯏꯀꯥꯏꯖꯔꯗꯨꯅ ꯃꯇꯣꯝꯇ ꯍꯟꯖꯔꯛꯏ꯫ ꯃꯁꯨꯡ ꯃꯃꯥꯟꯅꯕꯤ ꯑꯗꯨꯁꯨ ꯂꯩꯈꯤꯗ꯭ꯔꯕꯤ ꯃꯃꯥ ꯑꯗꯨꯒꯤ ꯂꯩꯈꯤꯗꯕꯒꯤ ꯊꯧꯔꯝ ꯊꯧꯒꯥꯏ ꯄꯥꯡꯊꯣꯛꯅꯕ ꯁꯤꯜꯂꯤ ꯂꯥꯡꯂꯤꯕ ꯑꯗꯨꯒꯤ ꯃꯔꯛꯇ ꯌꯥꯍꯧꯔꯤ꯫ ꯆꯦꯡꯂꯩ ꯀꯞ ꯀꯞꯇꯨꯅ ꯃꯌꯨꯝ ꯃꯥꯏꯀꯩ ꯄꯥꯡꯂꯛꯏ꯫ ꯃꯍꯥꯛꯅ ꯃꯃꯥꯟꯅꯕꯤ ꯑꯗꯨꯕꯨ ꯎꯅꯖꯒꯦ ꯈꯟ, ꯋꯥꯔꯤ ꯁꯥꯟꯅꯖꯒꯦꯅ ꯈꯟꯖꯕꯅꯤ, ꯑꯗꯨꯕꯨ ꯇꯥꯟꯖꯥ ꯀꯌꯥꯔꯛ ꯌꯦꯡꯖꯩ꯫ ꯑꯃꯅ ꯑꯃꯨꯛ ꯊꯠ, ꯑꯃꯅ ꯑꯃꯨꯛ ꯌꯦꯠ, ꯐꯪꯗꯕꯅ ꯍꯜꯂꯛꯑꯕꯅꯤ꯫ ꯀꯅꯥꯗꯁꯨ ꯃꯍꯥꯛꯀꯤ ꯑꯋꯥꯕ ꯑꯗꯨ ꯇꯥꯟꯅꯐꯝ ꯂꯩꯖꯗ ꯑꯣꯝꯆꯥꯛꯅꯅ ꯀꯞꯆꯔꯤ꯫ ꯃꯍꯥꯛꯅꯁꯨ ꯃꯍꯥꯛꯅ ꯂꯩꯔꯤꯕ ꯂꯩꯀꯥꯏ ꯑꯗꯨꯒꯤ ꯑꯐꯕ ꯑꯃꯠꯇꯁꯨ ꯇꯧꯔꯨꯗꯕꯅ ꯃꯔꯥꯜ ꯂꯩꯖꯔꯕ ꯃꯤꯁꯛ ꯑꯃ ꯑꯣꯏꯅ ꯍꯧꯖꯤꯛꯇꯤ ꯃꯊ꯭ꯋꯥꯏ ꯍꯤꯡꯅꯕ ꯂꯤꯛꯂꯥꯒꯤ ꯃꯈꯣꯡꯗ ꯇꯨꯗꯨꯅ ꯂꯤꯛꯂꯥꯒꯤ ꯈꯣꯡꯌꯥꯒꯤ ꯎꯐꯨꯜ ꯆꯥꯝꯊꯣꯛꯀꯗꯕ ꯃꯉꯥꯏꯔꯦ꯫ ꯑꯃꯔꯣꯝꯗꯅ ꯂꯤꯛꯂꯥꯒꯤ ꯈꯨꯟ ꯑꯗꯨꯁꯨ ꯂꯪꯖꯥ ꯀ꯭ꯋꯥꯛꯅ ꯌꯥꯛꯅ ꯌꯥꯛꯅ ꯈꯣꯡꯏ꯫ ꯂꯩꯔꯛ ꯈꯨꯂꯛꯇ ꯍꯧꯔꯤꯕ ꯈꯣꯡꯅꯥꯡ ꯑꯆꯧꯕꯁꯤꯡ ꯑꯗꯨꯒꯤ ꯎꯁꯥ ꯄꯨꯝꯕ ꯇꯥꯕꯗ ꯁꯥꯎꯅꯤꯡꯕ ꯈꯌꯥꯛꯅꯕ ꯎꯆꯦꯛꯀꯤ ꯃꯈꯣꯜꯅ ꯉꯥꯏꯍꯥꯛꯇ ꯐꯥꯎꯕ ꯂꯦꯞꯇꯦ꯫ ꯃꯊꯣꯡ ꯆꯥꯗꯕ ꯑꯉꯥꯡ ꯄꯥꯈꯪ ꯃꯆꯥꯁꯤꯡꯗꯤ ꯊꯑꯣꯏꯅ ꯀꯣꯏꯇꯥꯟ ꯇꯥꯜꯂꯕꯅꯤ꯫ ꯂꯩꯇꯨꯝꯅ ꯇꯥꯅ ꯇꯥꯅ ꯀꯣꯏꯊꯣꯝ ꯊꯣꯝꯃꯤ꯫ ꯅꯨꯃꯤꯠ ꯆꯞ ꯌꯨꯡꯈꯠꯂꯛꯄ ꯃꯇꯥꯡꯅꯤ꯫ ꯂꯤꯛꯂꯥꯏꯗꯨ ꯃꯥꯅ ꯉꯁꯥꯏ ꯈꯣꯡꯄꯥꯛꯅ ꯅꯩꯁꯤꯜꯂꯒ ꯄꯨꯔꯛꯈꯤꯕ ꯆꯦꯡꯂꯩꯒꯤ ꯍꯛꯆꯥꯡꯒꯤ ꯃꯃꯤ ꯑꯗꯨ ꯆꯦꯛꯁꯤꯟꯅ ꯄꯤꯛꯇ꯭ꯔꯨ ꯄꯤꯛꯄ ꯀꯕꯣꯂꯨ ꯑꯃꯒꯤ ꯃꯅꯨꯡꯗ ꯍꯥꯞꯆꯤꯟꯗꯨꯅ ꯃꯍꯩꯒꯤ ꯄꯣꯔꯣꯜ ꯂꯣꯟꯁꯤꯟ ꯆꯦꯛꯁꯤꯟꯅ ꯊꯃꯥꯏꯁꯤꯟꯗꯨꯅ ꯊꯝꯈ꯭ꯔꯦ꯫ ꯑꯗꯨꯗꯒꯤ ꯆꯥꯛꯁꯪꯗ ꯆꯪꯂꯒ ꯅꯨꯃꯤꯠ ꯆꯞ ꯌꯨꯡꯕ ꯑꯗꯨꯗ ꯃꯩꯖꯥꯎ ꯍꯧꯒꯠꯇꯨꯅ ꯃꯩ ꯒ꯭ꯔꯣꯡ ꯒ꯭ꯔꯣꯡ ꯊꯥꯒꯠꯇꯨꯅ ꯆꯥꯛ ꯌꯦꯟꯁꯥꯡ ꯄꯨꯂꯞ ꯄꯨꯟꯁꯤꯟꯅ ꯊꯣꯡꯒꯠꯂꯤ꯫ ꯅꯥꯀꯟꯗ ꯏꯁꯤꯡ ꯑꯁꯥꯕ ꯀꯣꯔꯐꯨ ꯑꯆꯧꯕ ꯑꯃꯁꯨ ꯏꯁꯤꯡ ꯁꯧꯍꯜꯂꯤ꯫ ꯃꯥꯅ ꯇꯧꯔꯤꯕꯗꯨ ꯆꯥꯛꯃꯥꯏꯗꯒꯤ ꯐꯣꯡ ꯐꯣꯡ ꯁꯥꯕ ꯆꯥꯛ ꯀꯣꯠꯈꯠꯂꯒ ꯏꯁꯩ ꯉꯪ ꯉꯪꯗꯨꯅ ꯆꯥꯛꯅ ꯃꯤꯑꯣꯏꯕꯒꯤ ꯃꯤꯇꯝ ꯑꯃ ꯁꯦꯝꯕ ꯂꯣꯏꯔꯛꯏ꯫ ꯃꯤꯇꯝ ꯑꯗꯨꯒꯤ ꯃꯤꯠ, ꯆꯤꯟ, ꯅꯥꯇꯣꯟ, ꯄꯤꯁꯨꯝ, ꯅꯥꯀꯣꯡ, ꯃꯩꯇꯥꯜ ꯃꯨꯁꯤꯟ ꯃꯨꯕꯁꯤꯡ ꯑꯗꯨꯅ ꯑꯣꯏꯍꯜꯂꯤ꯫ ꯁꯥꯕ ꯍꯦꯛ ꯂꯣꯏꯕꯒ ꯃꯤꯇꯝ ꯑꯗꯨ ꯃꯤꯠꯃꯥꯡꯗ ꯊꯝꯂꯒ ꯌꯥꯝꯅ ꯍꯩꯅꯗꯕ ꯃꯤꯅꯣꯛ ꯑꯃ ꯅꯣꯛꯆꯩ꯫ ꯑꯁꯨꯝꯅ ꯇꯧꯔꯤꯉꯩ ꯃꯅꯦꯝꯄꯣꯛ ꯑꯗꯨ ꯆꯪꯂꯛꯏ꯫ ꯃꯃꯧ ꯅꯨꯄꯤꯒꯤ ꯃꯇꯧ ꯎꯔꯒ ꯉꯛꯅ ꯑꯁꯨꯝꯅ ꯍꯥꯏꯔꯛꯏ, "ꯏꯕꯦꯝꯃ, ꯅꯪꯅ ꯄꯥꯏꯔꯤꯕ ꯑꯗꯨꯕꯨ ꯀꯔꯤꯅꯣ? ꯃꯗꯨꯕꯨ ꯇꯧꯍꯩꯕ ꯊꯕꯛꯂꯅꯦ? ꯂꯩꯀꯥꯏꯅ ꯅꯪꯕꯨ ꯉꯥꯡꯅꯔꯤꯕ ꯑꯁꯤ ꯆꯨꯝꯒꯗꯧꯔꯤꯕ꯭ꯔꯥ? ꯑꯩꯗꯤ ꯑꯗꯨꯛ ꯃꯤꯅ ꯄꯪꯍꯥꯏ ꯍꯥꯏꯖꯤꯜꯂꯤꯕꯅꯤ ꯈꯜꯂꯤ, ꯑꯗꯨꯒꯗꯤ ꯅꯪꯗꯤ?" ꯃꯁꯤ ꯈꯛꯇꯃꯛ ꯍꯥꯏꯔꯝꯂꯒ ꯊꯣꯛꯈꯤꯒꯦ ꯇꯧꯏ꯫ ꯂꯤꯛꯂꯥꯏꯅ, "ꯉꯥꯏꯈꯣ ꯏꯃꯥ!" ꯑꯃꯨꯕꯤ ꯃꯃꯧ ꯅꯨꯄꯤꯅ ꯈꯥꯝꯂꯛꯄ ꯑꯗꯨꯗ ꯐꯠ ꯑꯣꯟꯁꯤꯟꯖꯔꯛꯏ꯫ ꯐꯝꯗꯨꯅ ꯂꯩꯍꯧꯕ ꯃꯃꯧ ꯅꯨꯄꯤꯗꯨ ꯃꯅꯥꯛꯇ ꯂꯦꯞꯇꯨꯅ ꯂꯩꯔꯝꯃꯤ꯫ ꯍꯟꯗꯣꯛꯄꯒ ꯅꯪꯗꯦ꯫ ꯏꯁꯤꯡ ꯑꯁꯥꯕ ꯈꯨꯖꯥꯏ ꯑꯃ ꯑꯃꯨꯕꯤꯒꯤ ꯃꯆꯤꯟꯗ ꯍꯩꯖꯤꯜꯂꯛꯏ꯫ ꯑꯃꯨꯕꯤ ꯂꯥꯎꯕꯁꯨ ꯉꯝꯖꯗꯦ, ꯐ꯭ꯔꯤꯡ ꯐ꯭ꯔꯤꯡ ꯆꯣꯡꯏ꯫ ꯃꯈꯨꯠ ꯑꯅꯤꯗꯨꯅ ꯃꯆꯤꯟꯗꯨ ꯄꯥꯏꯅꯕ ꯀꯌꯥꯔꯛ ꯍꯣꯠꯅꯖꯩ, ꯑꯗꯨꯕꯨ ꯄꯥꯏꯁꯤꯟꯖꯕꯗꯤ ꯌꯥꯗ꯭ꯔꯦ꯫ ꯎꯟꯁꯥ ꯄꯣꯛꯊꯣꯛꯂꯕꯅꯤ꯫ ꯂꯤꯛꯂꯥꯏꯅ, "ꯅꯈꯅꯥꯎꯗꯨ ꯌꯧꯅ ꯍꯥꯏꯕꯤꯗ꯭ꯔꯤꯕꯁꯦ ꯅꯔꯥꯏꯕꯛ ꯐꯔꯕꯅꯤ꯫ ꯑꯩꯒꯤ ꯃꯤꯆꯪ ꯆꯪꯒꯗ꯭ꯔꯥ ꯍꯥꯏꯔꯒ ꯃꯤꯒꯤ ꯃꯤꯆꯪ ꯆꯪꯕ ꯁꯥꯔꯤ꯫ ꯉꯁꯤꯗꯒꯤ ꯅꯪ ꯃꯄꯥꯟ ꯊꯣꯛꯄ ꯌꯥꯔꯣꯏ꯫ ꯑꯩꯁꯦ ꯌꯨꯝ ꯑꯁꯤꯗ ꯅꯨꯃꯤꯠ ꯍꯨꯝꯅꯤ ꯐꯥꯅ ꯁꯨꯡꯂꯩ ꯂꯩꯔꯣꯏꯌꯦ꯫ ꯆꯠꯀꯗꯧꯔꯤꯕꯅꯤ꯫ ꯅꯆꯥꯅꯨꯄꯥꯅ ꯌꯨꯝ ꯑꯆꯧꯕ ꯑꯃ ꯁꯥꯕ ꯂꯣꯏꯁꯤꯜꯂꯕꯅꯤ꯫ ꯅꯪꯗꯤ ꯌꯨꯝ ꯑꯁꯤꯒꯤ ꯃꯅꯨꯡꯗ ꯄꯠꯇꯅ ꯄꯨꯝꯗꯅ ꯂꯩꯖꯍꯧꯒꯗꯧꯔꯕ, ꯈꯪꯉꯦꯗꯅ?" ꯑꯁꯤ ꯍꯥꯏꯔꯒ ꯑꯁꯣꯟꯕꯤ ꯃꯅꯦꯝ ꯑꯗꯨꯕꯨ ꯂꯥꯏꯒꯤ ꯀꯥꯗ ꯆꯤꯡꯁꯤꯜꯂꯒ ꯃꯈꯣꯡ ꯃꯈꯨꯠ ꯄꯨꯟꯁꯤꯜꯂꯒ ꯐꯃꯨꯡꯗ ꯅꯝꯁꯤꯜꯂꯒ ꯊꯝꯃꯤ꯫ ꯐꯠꯇꯕ ꯋꯥꯈꯜ ꯀꯌꯥꯒ ꯂꯣꯏꯅꯅ ꯂꯤꯛꯂꯥꯏ ꯆꯦꯡꯂꯩ ꯂꯥꯛꯄ ꯉꯥꯏꯗꯨꯅ ꯂꯩꯔꯦ꯫ ꯂꯥꯛꯀꯅꯤ ꯍꯥꯏꯕꯁꯨ ꯈꯪꯉꯤ, ꯑꯗꯨꯅꯅꯤ꯫ ꯃꯇꯝ ꯑꯁꯤꯗ ꯃꯩꯔꯥꯕꯒ ꯅꯨꯄꯥ ꯑꯃꯒ ꯂꯤꯛꯂꯥꯏꯕꯨ ꯁꯦꯟꯅꯕꯣꯏ ꯀꯩꯕꯣꯏ ꯃꯈꯣꯏꯒꯤ ꯊꯣꯡꯒꯥꯜ ꯃꯄꯥꯗꯨ ꯂꯥꯟꯊꯣꯛꯇꯨꯅ ꯆꯠꯂꯤ꯫ ꯏꯪꯈꯣꯜ ꯆꯥꯎꯕꯅꯤꯅ ꯃꯈꯣꯏꯒꯤ ꯏꯪꯈꯣꯜ ꯃꯄꯥ ꯂꯥꯟꯊꯣꯛꯄꯁꯤ ꯐꯅ ꯀꯨꯏꯅ ꯆꯪꯂꯤꯕꯅꯤ꯫ ꯑꯅꯤꯗꯨꯅ ꯐꯜꯂꯞ ꯐꯜꯂꯞ ꯂꯤꯛꯂꯥꯏꯕꯨ ꯎꯕ꯭ꯔꯥ ꯍꯥꯏꯅ ꯌꯦꯡꯉꯤ꯫ ꯑꯁꯨꯝꯅ ꯌꯦꯡꯂꯤꯉꯩ ꯆꯦꯛꯄꯜ ꯑꯗꯨꯒꯤ ꯍꯧꯔꯤꯕ ꯎꯔꯛ ꯋꯥꯔꯛ ꯑꯗꯨꯗ ꯂꯤꯛꯂꯥꯏꯗꯨ ꯃꯁꯝ ꯃꯅꯥ ꯏꯐꯥ ꯐꯥꯅ ꯂꯦꯞꯇꯨꯅ ꯂꯩꯕꯗꯨ ꯎꯔꯛꯏ꯫ ꯃꯩꯔꯥꯕꯅ, "ꯑꯥꯏ, ꯂꯩꯔꯦꯅꯦ ꯇꯨ!" ꯅꯨꯄꯥꯗꯨꯅ, "ꯀꯗꯥꯏꯅꯣ? ꯍꯣꯏꯅꯦ, ꯅꯨꯡꯅ ꯍꯦꯛ ꯃꯌꯥꯡꯂꯦꯟ ꯑꯁꯤꯗ ꯊꯣꯝꯗꯠꯀꯦ ꯃꯥ ꯈꯪꯅꯤ ꯅꯪ!" ꯅꯨꯡꯗꯨꯝ ꯑꯃ ꯈꯨꯜꯂꯒ ꯂꯤꯛꯂꯥꯏꯒꯤ ꯌꯥꯡꯂꯦꯟꯗ ꯄꯣꯞ ꯊꯣꯝꯃꯤ꯫ ꯅꯨꯡꯅ ꯄꯥꯟꯕꯒꯤ ꯆꯩꯅꯥꯅ ꯀꯞ ꯂꯥꯎꯒꯗ꯭ꯔꯥ ꯍꯥꯏꯔꯒ ꯌꯥꯛꯅ ꯎꯆꯦꯛꯀꯨꯝ ꯈꯣꯡꯂꯝꯂꯒ ꯁ꯭ꯋꯥꯏ ꯃꯥꯡꯈꯤ꯫ ꯃꯩꯔꯥꯕꯅ, "ꯍꯥꯏ, ꯀꯩꯅꯣꯝ ꯇꯧꯔꯦ ꯏꯇꯥꯎ, ꯂꯤꯛꯂꯥꯏ ꯅꯠꯇ꯭ꯔ ꯃꯥꯜꯂꯦꯅꯦ꯫ ꯃꯥꯅ ꯊꯥꯗꯣꯛꯄ ꯁꯥꯟꯅꯕ ꯚꯨꯠꯂ ꯂꯥꯏꯔ ꯑꯃ ꯑꯣꯏꯔꯝꯒꯗꯕ ꯃꯥꯟꯁꯤꯜꯂꯛꯑꯦ꯫" ꯅꯨꯄꯥꯗꯨꯅ, "ꯑꯩ ꯑꯃꯨꯛ ꯁꯤꯗꯣꯏꯖꯥꯠꯂꯥ?" "ꯀꯩꯁꯨ ꯇꯧꯔꯣꯏꯗ, ꯑꯗꯨꯃꯥꯏ ꯍꯥꯏꯅꯨ꯫" ꯃꯤ ꯑꯃ ꯌꯥꯝ ꯊꯨꯅ ꯆꯦꯛꯄꯜꯗꯨ ꯁꯠ ꯆꯦꯟꯁꯤꯟꯈꯤ, ꯎꯔꯛ ꯋꯥꯔꯛꯇꯨ ꯐꯥꯎꯔꯒ꯫ ꯍꯧꯖꯤꯛꯀꯤꯗꯨ ꯅꯪ ꯎꯍꯧꯕ꯭ꯔꯥ?" "ꯎꯍꯧꯋꯦ꯫" "ꯎꯁ, ꯀꯤꯕꯨ ꯀꯤꯁꯤꯜꯂꯦ꯫ ꯅꯨꯃꯤꯠ ꯆꯞ ꯌꯨꯡꯕꯁꯤꯗ꯫ ꯇꯟꯕꯨ ꯇꯟꯁꯤꯜꯂꯦ ꯑꯩꯗꯤ꯫ ꯏꯇꯥꯎ, ꯍꯜꯂꯁꯦ꯫ ꯀꯨꯏꯅꯒ ꯂꯩꯅꯤꯡꯗ꯭ꯔꯦ ꯁ꯭ꯋꯥꯏꯁꯦ꯫" "ꯑꯩꯁꯨ ꯏꯁꯥꯁꯦ ꯏꯍꯩ ꯍꯩꯅꯤꯡꯉꯛꯇ꯭ꯔꯦ꯫ ꯆꯠꯄꯅ ꯐꯅꯤ꯫" ꯃꯈꯣꯡ ꯑꯃ ꯑꯅꯤ ꯊꯥꯡꯕ ꯍꯧꯔꯛꯏ꯫ ꯏꯪꯈꯣꯜ ꯃꯅꯨꯡꯗ ꯂꯩꯔꯤꯕ ꯄꯨꯈ꯭ꯔꯤ ꯑꯗꯨꯒꯤ ꯃꯄꯥꯜꯗ ꯑꯃꯨꯕꯤꯗꯨ ꯆꯤꯡꯍꯤ ꯁꯝꯕꯥ ꯂꯥꯡꯂꯤꯕꯗꯨ ꯑꯃꯨꯛ ꯎꯔꯛꯏ꯫ ꯅꯨꯄꯥ ꯑꯗꯨꯅ, "ꯏꯇꯥꯎ, ꯏꯅꯦ ꯑꯃꯨꯕꯤꯁꯦ ꯏꯔꯨꯖꯔꯒ ꯂꯩꯔꯦ꯫ ꯇꯨ, ꯅꯨꯃꯤꯠ ꯆꯞ ꯌꯨꯡꯕꯁꯤꯗ ꯏꯁꯩ ꯉꯪꯕꯒꯨꯝꯁꯨ ꯇꯧꯔꯤꯌꯦ, ꯌꯦꯡꯉꯣ꯫" ꯃꯩꯔꯥꯕꯅ, "ꯌꯦꯡꯉꯨꯔꯅꯨ ꯏꯇꯥꯎ, ꯅꯥꯇꯩ ꯆꯥꯗꯧ ꯃꯥꯟꯗ꯭ꯔꯦ꯫ ꯃꯈꯣꯏ ꯃꯅꯤ ꯃꯃꯧꯁꯤ ꯃꯥꯟꯅꯔꯒ ꯕꯨꯠ ꯊꯥꯗꯣꯛ ꯊꯥꯖꯤꯟ ꯁꯥꯟꯅꯔꯕ ꯈꯪꯗꯦ꯫ ꯇꯜꯂꯦ, ꯑꯩ ꯌꯦꯡꯅꯤꯡꯗꯦ꯫" ꯃꯩꯔꯥꯕꯅ ꯍꯥꯏꯕꯒ ꯇꯧꯕꯒ ꯏꯀꯥꯟ ꯀꯥꯟꯅꯗꯦ꯫ ꯏꯔꯨꯖꯔꯝꯕꯤ ꯑꯃꯨꯕꯤꯗꯨ ꯄꯤꯛꯇ꯭ꯔꯨ ꯄꯤꯛꯁꯤꯜꯂꯒ ꯑꯉꯥꯡ ꯃꯆꯥ ꯑꯃ ꯑꯣꯜꯂꯒ ꯇꯨꯛ ꯇꯨꯛ ꯆꯦꯟꯈꯤ꯫ ꯅꯨꯄꯥ ꯑꯗꯨꯒ ꯃꯩꯔꯥꯕꯒꯗꯨ ꯃꯌꯥ ꯀꯥꯔꯒ ꯌꯦꯡꯗꯨꯅ ꯂꯩꯍꯧꯏ꯫ ꯉꯥꯏꯍꯥꯛ ꯂꯩꯔꯒ ꯀꯗꯣꯝꯗꯒꯤꯅꯣ ꯃꯁꯤꯡ ꯊꯤꯕ ꯉꯝꯗꯦ, ꯑꯃꯨꯛꯇ ꯎꯈꯤꯗ꯭ꯔꯤꯕ ꯑꯉꯥꯡ ꯃꯌꯥꯝ ꯑꯃ ꯐꯟ ꯐꯟ ꯄꯨꯈ꯭ꯔꯤ ꯑꯗꯨꯗ ꯆꯣꯡꯊꯔꯛꯏ꯫ ꯇꯨꯞ ꯇꯨꯞ ꯎꯁꯥ ꯎꯔꯦꯟꯗꯒꯤꯁꯨ ꯆꯣꯡꯊꯔꯛꯏ꯫ ꯁꯞꯇ꯭ꯔ ꯑꯃꯅꯤ꯫ ꯑꯅꯤꯗꯨ ꯄꯟꯊꯕ ꯑꯣꯏꯔꯔꯣꯏ ꯈꯟꯅ ꯍꯣꯠꯇꯅ ꯆꯦꯜꯂꯛꯏ꯫ ꯆꯦꯟꯕ ꯂꯦꯞꯂꯒ ꯀꯔꯤꯅꯣ ꯈꯟꯅ ꯌꯦꯡꯊꯣꯔꯛꯏ꯫ ꯃꯩꯔꯥꯕꯒꯤ ꯑꯃꯠꯇ ꯄꯣꯛꯆꯕ ꯃꯆꯥꯅꯨꯄꯥ ꯑꯗꯨ ꯍꯅꯨꯕꯤ ꯑꯃꯅ ꯁꯦꯠ ꯁꯦꯠ ꯆꯩꯅ ꯀꯜꯂꯒ ꯐꯨꯔꯝꯃꯤ꯫ ꯃꯩꯔꯥꯕꯅ, "ꯍꯩ, ꯏꯆꯥꯊꯣꯏ!" ꯆꯦꯟꯁꯤꯟꯒꯦ ꯇꯧꯏ꯫ ꯃꯥꯒ ꯂꯥꯛꯃꯤꯟꯅꯔꯤꯕ ꯅꯨꯄꯥ ꯑꯗꯨꯅ ꯃꯩꯔꯥꯕꯕꯨ ꯇꯥꯞ ꯐꯥꯏ꯫ ꯑꯗꯨꯒ, "ꯏꯇꯥꯎ, ꯅꯪꯒꯤ ꯅꯆꯥꯅꯨꯄꯥꯗꯤ ꯉꯁꯥꯏ ꯅꯪꯒꯤ ꯅꯨꯄꯤꯒ ꯂꯩꯍꯧꯔꯤꯗꯨꯗꯤ ꯀꯔꯝ ꯍꯥꯏꯅ ꯑꯁꯤꯗ ꯂꯥꯛꯀꯗꯣꯏꯅꯣ? ꯃꯤꯇ꯭ꯔꯪ ꯑꯣꯏꯗꯣꯏꯅꯤ ꯃꯁꯤ ꯄꯨꯝꯕ꯫" ꯃꯩꯔꯥꯕ ꯋꯥꯈꯜ ꯈꯟꯊꯔꯛꯏ꯫ ꯑꯗꯨꯕꯨ ꯃꯆꯥꯒꯤ ꯁꯛꯇꯝ ꯑꯣꯜꯂꯕ ꯑꯉꯥꯡ ꯑꯗꯨ ꯍꯅꯨꯕꯤꯗꯨꯅ ꯁꯥꯒꯜ ꯂꯥꯛꯇꯨꯅ ꯁꯣꯔꯣ ꯁꯣꯔꯣ ꯂꯤꯛꯂꯥꯏꯒꯤ ꯏꯪꯈꯣꯜꯗ ꯆꯤꯡꯁꯤꯟꯈꯤ꯫ ꯑꯉꯥꯡ ꯑꯗꯨ ꯎꯄ꯭ꯔꯥꯡ ꯎꯞꯂꯒ ꯂꯝꯕꯤ ꯑꯗꯨꯗ ꯆꯤꯡꯕꯒꯤ ꯏꯍꯤꯡ ꯅꯥꯍꯤꯡꯅ ꯄꯨꯡꯂꯨꯞ ꯂꯨꯞꯄꯤ꯫ ꯃꯄꯥꯕꯨ ꯀꯟꯕꯤꯅꯕ ꯃꯈꯨꯠ ꯊꯥꯡꯒꯠꯂꯒ ꯈꯥꯛꯅ ꯈꯥꯛꯅ ꯑꯣꯟꯁꯤꯜꯂꯒ ꯀꯞꯄꯛꯏ꯫ ꯃꯩꯔꯥꯕꯅ, "ꯑꯕꯨꯡꯉꯣ, ꯏꯇꯥꯎ, ꯑꯩꯕꯨ ꯊꯥꯗꯣꯛ, ꯑꯩꯕꯨ ꯊꯥꯗꯣꯛ꯫ ꯍꯦ, ꯅꯪ!" ꯊꯥꯗꯣꯛꯑꯣ ꯌꯥꯗꯕꯗꯒꯤ ꯑꯣꯟꯁꯤꯜꯂꯒ ꯃꯥꯕꯨ ꯈꯥꯝꯂꯤꯕ ꯃꯇꯥꯎ ꯑꯗꯨꯕꯨ ꯈꯧꯔꯤ ꯃꯦꯠꯂꯤ꯫ "ꯏꯇꯥꯎ, ꯑꯗꯨꯃꯥꯏꯅ ꯇꯧꯒꯅꯨ꯫ ꯅꯪꯒ ꯑꯩꯒ ꯂꯥꯛꯃꯤꯟꯅꯕꯅꯤ꯫ ꯑꯩꯅ ꯅꯪꯕꯨ ꯇꯦꯛꯇ ꯀꯥꯏꯗꯅ ꯌꯨꯝ ꯐꯥꯎꯕ ꯄꯨꯕ ꯄꯥꯝꯃꯤ꯫ ꯃꯤ ꯑꯃꯠꯇ ꯆꯠꯅꯗꯕ, ꯆꯪꯅꯗꯕ ꯃꯐꯝ ꯑꯁꯤꯗ ꯃꯇꯧ ꯀꯔꯝꯅ ꯅꯪꯒꯤ ꯑꯄꯤꯛꯄ ꯃꯆꯥꯗꯨ ꯂꯥꯛꯀꯗꯧꯔꯤꯕꯅꯣ? ꯆꯠꯁꯤ ꯂꯥꯛꯑꯣ꯫" ꯈꯨꯗꯥꯡ ꯄꯥꯏꯗꯨꯅ ꯅꯝꯗꯨꯅ ꯊꯦꯝꯂꯒ ꯄꯨꯔꯛꯏ꯫ ꯈꯔ ꯑꯃꯨꯛ ꯆꯠꯂꯒ ꯍꯤꯛꯅ ꯍꯤꯛꯅ ꯃꯁꯛ ꯎꯗꯕ ꯅꯨꯄꯤ ꯑꯃ ꯀꯞꯂꯒ ꯃꯈꯣꯏ ꯑꯅꯤꯒꯤ ꯃꯇꯨꯡ ꯏꯟꯅꯔꯛꯏ꯫ ꯅꯥꯀꯟ ꯌꯦꯠꯇ ꯀꯣꯏꯌꯦꯡ ꯌꯦꯡꯉꯤ꯫ ꯌꯦꯡꯗ ꯌꯦꯡꯁꯤꯜꯂꯨꯔꯕꯁꯨ ꯀꯅꯥꯁꯨ ꯂꯩꯕ ꯎꯗꯦ꯫ "ꯏꯇꯥꯎ, ꯑꯩꯈꯣꯏ ꯑꯅꯤꯕꯨ ꯃꯐꯝ ꯑꯁꯤ ꯂꯥꯟꯊꯣꯛꯄ ꯉꯝꯃꯔꯣꯏꯗ꯭ꯔꯥ?" ꯃꯩꯔꯥꯕꯗꯤ ꯍꯧꯖꯤꯛ ꯃꯃꯤꯠꯇ ꯎꯔꯛꯈꯤꯕ ꯃꯇꯧ ꯑꯗꯨꯅ ꯑꯀꯤ ꯇꯨꯖꯨꯡꯕ ꯆꯤꯡꯅꯕꯅ ꯄꯤꯛ ꯊꯜꯂꯤ꯫ ꯃꯈꯨꯠ ꯁꯝꯅꯗꯨꯅ ꯁꯨꯝ ꯂꯥꯛꯃꯤꯟꯅꯩ꯫ ꯅꯨꯃꯤꯠꯅ ꯋꯥꯇꯣꯟ ꯌꯧꯔꯛꯄ ꯃꯄꯥ ꯆꯞ ꯆꯥꯅ ꯑꯅꯤꯗꯨꯒꯤ ꯇꯨꯡꯗ ꯅꯨꯡꯁꯤꯠꯀꯤ ꯁꯥꯍꯨꯝꯅ ꯅꯥꯆꯣꯟ ꯄꯤꯛꯅ ꯁꯨꯝ ꯏꯟꯅꯔꯛꯏ꯫ ꯎꯅꯥ ꯋꯥꯅꯥ ꯃꯌꯥꯝ ꯑꯃꯁꯨ ꯄꯨꯟꯁꯤꯟ ꯇꯥꯁꯤꯜꯂꯒ ꯌꯥꯎꯔꯛꯂꯤꯕꯅꯤ꯫ ꯇꯨꯡꯗ ꯌꯥꯎꯔꯛꯂꯤꯕ ꯁꯞꯇ꯭ꯔ ꯑꯗꯨ ꯇꯞꯅ ꯇꯞꯅ ꯀꯟꯕ ꯍꯦꯟꯖꯤꯜꯂꯛꯏ꯫ ꯀꯟꯅ ꯀꯟꯁꯤꯜꯂꯛꯄꯗꯒꯤ ꯇꯣꯂꯦꯟꯗꯨ ꯂꯦꯞꯇꯨꯅ ꯂꯩꯔꯝꯃꯤ꯫ ꯃꯩꯔꯥꯕꯒ ꯅꯨꯄꯥ ꯑꯗꯨꯒ ꯇꯣꯂꯦꯟ ꯎꯕꯒ ꯇꯣꯂꯦꯟꯒꯤ ꯇꯨꯡꯗ ꯆꯦꯟꯁꯤꯜꯂꯤ, ꯑꯗꯨꯒ ꯁꯣꯔ ꯊꯕꯦꯠ ꯊꯕꯦꯠ ꯍꯣꯜꯂꯒ ꯂꯩ꯫ ꯇꯣꯂꯦꯟ ꯋꯥꯈꯜ ꯑꯗꯨꯝ ꯇꯥꯔꯦ꯫ ꯃꯩꯔꯥꯕꯗꯤ ꯃꯌꯨꯝ ꯇꯥꯅ ꯅꯨꯡꯁꯤꯠꯀꯤ ꯃꯥꯡ ꯊꯥꯅ ꯆꯦꯟꯈꯤ꯫ ꯂꯥꯛ ꯂꯥꯛꯇꯨꯅ ꯃꯇꯨ ꯃꯆꯥꯕꯨ ꯀꯧꯏ꯫ ꯇꯦꯛꯇ ꯀꯥꯏꯗꯅ ꯂꯩꯔꯝꯕ ꯎꯕꯗ ꯍꯔꯥꯎꯅ ꯅꯦꯅꯥ ꯇꯥꯅ ꯄꯣꯊꯥꯖꯩ꯫ ꯃꯩꯔꯥꯕꯅ, "ꯏꯇꯥꯎ, ꯅꯪꯅ ꯑꯩꯕꯨ ꯀꯟꯕꯤꯔꯝꯗ꯭ꯔꯕꯗꯤ ꯑꯩ ꯁꯤꯔꯝꯒꯅꯤ꯫ ꯏꯇꯥꯎꯒꯤ ꯂꯃꯟꯁꯤ ꯑꯩ ꯅꯣꯡꯃꯗꯤ ꯁꯤꯡꯕ ꯉꯝꯖꯒꯦꯀꯣ꯫" ꯇꯣꯂꯦꯟꯅ ꯂꯩꯀꯥꯏꯒꯤ ꯑꯣꯏꯕ ꯑꯔꯣꯟꯕ ꯃꯤꯐꯝ ꯑꯃ ꯍꯌꯦꯡꯒꯤ ꯅꯨꯃꯤꯠꯇ ꯄꯥꯡꯊꯣꯛꯅꯕ ꯁꯤꯜꯂꯝꯃꯤ꯫ ꯅꯨꯃꯤꯗꯥꯡꯗꯤ ꯂꯧꯎ ꯁꯤꯡꯎꯒꯤ ꯃꯇꯝ ꯑꯣꯏꯕꯅ ꯋꯥꯅꯩ, ꯑꯗꯨꯅ ꯅꯣꯡꯃ ꯌꯩꯊꯔꯤꯕꯅꯤ꯫ ꯌꯥꯆꯪꯂꯛꯂꯦ꯫ ꯂꯤꯛꯂꯥꯏ ꯃꯣꯟꯗꯥ ꯅꯨꯡꯉꯥꯏꯅ ꯍꯔꯥꯎꯅ ꯅꯥꯆꯣꯝꯀ ꯆꯥꯎꯅ ꯆꯤꯜꯂꯒ ꯏꯁꯩ ꯅꯨꯡꯉꯥꯏꯅ ꯁꯛꯂꯤ꯫ ꯉꯟꯇꯥꯅ ꯊꯣꯡꯗꯣꯛꯇꯨꯅ ꯊꯝꯂꯤꯕ ꯆꯥꯛꯇꯨ ꯊꯤꯗꯣꯛꯂꯒ ꯊꯨꯝꯃꯨꯛ ꯑꯃꯗ ꯐꯖꯅ ꯍꯥꯞꯆꯤꯜꯂꯤ꯫ ꯑꯃꯔꯣꯝꯗ ꯃꯁꯥꯒꯤ ꯃꯃꯤ ꯐꯥꯗꯨꯅ ꯄꯨꯔꯛꯈ꯭ꯔꯕ ꯆꯦꯡꯂꯩ ꯑꯗꯨ ꯌꯥꯆꯪꯂꯛꯄ ꯃꯇꯝ ꯑꯗꯨꯗ ꯀꯅꯥꯁꯨ ꯈꯪꯍꯟꯗꯅ ꯂꯧꯕꯨꯛ ꯂꯝꯍꯥꯡ ꯐꯥꯎꯗꯨꯅ ꯂꯣꯟꯅ ꯄꯥꯛꯊ ꯄꯥꯛꯊꯗꯨꯅ ꯃꯅꯤꯡ ꯐꯥꯎꯖꯤꯜꯂꯛꯂꯒ ꯏꯪꯈꯣꯜꯒꯤ ꯀꯥꯆꯤꯟ ꯑꯃꯗ ꯊꯨꯞꯇꯨꯅ ꯂꯩ꯫ ꯂꯥꯛꯂꯤꯕ ꯑꯁꯤꯁꯨ ꯍꯦꯂꯥꯒꯤ ꯅꯨꯄꯤ ꯅꯠꯇꯦ, ꯑꯆꯦꯡꯕ ꯇꯟꯖꯥ ꯌꯦꯡꯗꯨꯅ ꯂꯩꯔꯤꯕꯅꯤ꯫ ꯂꯤꯛꯂꯥꯏꯗꯤ ꯆꯦꯡꯂꯩ ꯂꯥꯛꯂꯦ ꯍꯥꯏꯕꯁꯤ ꯃꯌꯦꯛ ꯁꯦꯡꯅ ꯈꯪꯏ꯫ ꯂꯤꯛꯂꯥꯏꯅ, "ꯇꯧꯖ ꯁꯥꯔꯤꯁꯦ ꯈꯪꯉꯣꯏꯗ꯭ꯔꯥ ꯅꯪ? ꯅꯥꯇꯤꯛ ꯊꯤꯅ ꯂꯥꯛꯂꯒꯦ꯫ ꯍꯌꯦꯡ ꯅꯣꯡ ꯍꯦꯛ ꯉꯥꯟꯕꯒꯅꯦ, ꯂꯩꯀꯥꯏꯁꯦ ꯀꯨꯝꯍꯩ ꯑꯃꯗꯤ ꯑꯣꯏꯔꯅꯤ ꯍꯥꯏꯌꯣ꯫ ꯍꯣ ꯏꯃꯥ ꯏꯕꯦꯝꯃ ꯏꯅꯦꯝꯄꯣꯛ, ꯆꯥꯛ ꯆꯥꯕꯤꯒꯗ꯭ꯔꯣ ꯆꯥꯕꯤꯔꯣꯏꯗ꯭ꯔꯣ?" ꯑꯃꯨꯕꯤ ꯃꯈꯣꯡ ꯃꯈꯨꯠ ꯄꯨꯟꯁꯤꯟꯕꯅ ꯋꯥꯕꯅ ꯃꯁꯥꯗꯨ ꯊꯕꯠ ꯇꯠꯂꯤ꯫ ꯃꯃꯧ ꯅꯨꯄꯤꯅ ꯉꯥꯡꯂꯤꯗꯨ ꯇꯥꯕꯗ ꯃꯄꯨꯛꯅꯤꯡ ꯅꯨꯡꯁꯤꯕꯅ ꯂꯣꯏꯔꯦ꯫ ꯂꯤꯛꯂꯥꯏ ꯄ꯭ꯔꯞ ꯄ꯭ꯔꯞ ꯆꯪꯁꯤꯜꯂꯛꯂꯒ ꯄꯨꯜꯂꯤꯕ ꯃꯅꯦꯝꯄꯣꯛꯀꯤ ꯃꯈꯨꯠ ꯃꯈꯣꯡꯗꯨ ꯊꯥꯗꯣꯛꯂꯒ ꯆꯥꯛ ꯆꯥꯎ ꯍꯥꯏꯅ ꯉꯁꯥꯏ ꯃꯥꯅ ꯊꯣꯡꯈꯤꯕ ꯆꯥꯛꯇꯨ ꯏꯟꯁꯤꯜꯂꯛꯏ꯫ ꯂꯤꯛꯂꯥꯏꯅ, ꯆꯥꯗ ꯂꯥꯛꯇꯕꯒ ꯌꯥꯔꯣꯏꯀꯣ꯫ ꯆꯥꯐꯝ ꯊꯣꯛꯄ ꯀꯤꯠ ꯀꯤꯠ ꯅꯝꯂꯒ ꯆꯥꯎ꯫ ꯑꯩ ꯀꯣꯟ ꯐꯦꯡꯗꯣꯏꯅꯤ꯫ ꯁꯠ ꯆꯥꯁꯤꯜꯂꯒ ꯄꯤꯔꯛꯎ, ꯅꯠꯇ꯭ꯔꯗꯤ ꯃꯑꯣꯡ ꯆꯥꯔꯣꯏ꯫" ꯅꯨꯄꯤꯅ ꯆꯠꯄꯗ ꯈꯨꯅꯤꯡꯅ ꯇꯥꯔꯒ ꯆꯠꯄ ꯐꯠꯇꯦ ꯍꯥꯏꯅꯔꯤꯕꯅꯤ꯫ ꯑꯗꯨꯒ ꯆꯪꯗꯦ, ꯗꯨꯛ ꯗꯨꯛ ꯆꯠꯐꯝ ꯊꯣꯛꯄ ꯑꯗꯨꯝ ꯆꯠꯂꯤ꯫ ꯃꯣꯃꯣꯟ ꯃꯣꯃꯣꯟꯁꯨ ꯅꯣꯛꯂꯤ, ꯆꯦꯡꯂꯩꯅ ꯇꯧꯖ ꯁꯥꯔꯤꯁꯦ ꯈꯟꯕꯒꯤꯅꯤ꯫ ꯉꯥꯏꯍꯥꯛ ꯂꯩꯔꯒ ꯑꯃꯨꯕꯤꯗꯨ ꯆꯥꯕ ꯂꯣꯏꯔꯗꯨꯅ ꯊꯣꯔꯛꯏ꯫ ꯂꯤꯛꯂꯥꯏꯅ, "ꯑꯦ, ꯅꯪꯗꯤ ꯀꯅꯥꯅ ꯀꯣꯟ ꯄꯨꯊꯣꯔꯛꯎ ꯍꯥꯏꯔꯤꯕ?" ꯑꯃꯨꯕꯤꯅ, "ꯏꯕꯦꯝꯃ, ꯏꯃꯥꯁꯦ ꯃꯅꯤꯡ ꯆꯪꯅꯤꯡꯉꯦ, ꯈꯣꯡ ꯍꯥꯝꯅꯤꯡꯉꯦ, ꯑꯃꯨꯛꯇ ꯍꯥꯝꯈꯤꯒꯦ꯫" ꯂꯤꯛꯂꯥꯏꯅ, "ꯅꯨꯃꯤꯠ ꯇꯥꯁꯤꯜꯂꯛꯑꯒ ꯅꯠꯇ꯭ꯔꯕꯗꯤ ꯃꯅꯤꯡ ꯃꯌꯥꯗ ꯆꯠꯄ ꯌꯥꯔꯝꯃꯣꯏ ꯅꯪ꯫ ꯍꯅꯨꯕꯤ ꯃꯇꯥ ꯑꯃꯅꯤ ꯅꯪ, ꯍꯅꯨꯕꯤ ꯃꯇꯥ ꯑꯃꯅꯤ ꯍꯥꯏꯔꯤꯁꯤꯅꯤ꯫ ꯁꯤꯐꯝ ꯅꯥꯐꯝ ꯈꯪꯂꯣꯏꯗꯧꯔꯤꯅꯦ꯫ ꯍꯥꯏꯕꯤꯗꯦ ꯍꯥꯏꯅꯨ, ꯍꯅꯨꯕꯤ ꯅꯪ꯫" ꯀꯣꯟꯗꯨ ꯂꯥꯛꯇꯅ ꯃꯨꯜꯂꯒ ꯒ꯭ꯔꯣꯡ ꯒ꯭ꯔꯣꯡ ꯇꯧꯗꯨꯅ ꯐꯦꯡꯉꯤ꯫ ꯆꯦꯡꯂꯩꯅ ꯂꯣꯠꯇꯨꯅ ꯂꯩꯔꯤꯕ ꯑꯗꯣꯝꯗꯁꯨ ꯄꯩꯔꯞ ꯄꯩꯔꯞ ꯌꯦꯡꯂꯒ ꯆꯤꯟꯕꯥꯜ ꯆꯤꯡꯂꯒ ꯅꯣꯛꯏ꯫ ꯂꯤꯛꯂꯥꯏꯅ, "ꯀꯥꯟꯅꯗꯦ꯫ ꯃꯁꯤꯒꯤ ꯍꯅꯨꯕꯤꯁꯤ ꯊꯣꯔꯛꯇ꯭ꯔꯤꯉꯩꯗ ꯑꯩ ꯊꯕꯛꯁꯦ ꯂꯣꯏꯍꯧꯗꯕ ꯌꯥꯗꯦ꯫ ꯁꯣꯠ ꯃꯦꯛ ꯂꯥꯎꯍꯟꯗꯅ ꯑꯅꯤꯁꯦ ꯂꯥꯛꯅꯕ ꯌꯥꯕ ꯂꯥꯛꯅꯔꯒ ꯃꯊ꯭ꯋꯥꯏꯁꯦ ꯁꯦꯠꯇꯣꯛꯂꯒꯅꯦ ꯂꯥꯛꯅꯒꯦ꯫ ꯈꯪꯉꯣꯏꯗ꯭ꯔꯥꯗꯣ ꯅꯈꯣꯏ ꯑꯅꯤꯃꯛ?" ꯀꯣꯟꯗꯨ ꯆꯥꯝꯕ ꯁꯦꯡꯕꯣꯏ ꯁꯦꯡꯗꯕꯣꯏ ꯄꯨꯁꯤꯟꯈ꯭ꯔꯦ꯫ ꯑꯃꯝꯕ ꯑꯗꯨꯗ ꯀꯔꯤꯕꯨ ꯇꯧꯒꯗꯧꯔꯤꯕ? ꯆꯦꯡꯂꯩꯁꯨ ꯑꯃꯨꯕꯤ ꯑꯃꯥꯡꯁꯪꯗ ꯆꯪꯉꯤꯕꯗꯨ ꯈꯪꯉꯤ꯫ ꯑꯗꯨꯅ ꯃꯔꯥꯜ ꯂꯩꯖꯗ꯭ꯔꯕꯤ ꯃꯅꯦꯝꯕꯣꯛꯇꯒꯤ ꯍꯧꯔꯁꯤꯔ ꯈꯜꯂꯛꯏ꯫ ꯍꯥꯏꯅ ꯍꯥꯏꯅ ꯑꯃꯨꯕꯤꯗꯨ ꯃꯄꯨꯛꯅꯤꯡꯒ ꯅꯨꯡꯁꯤꯈꯤꯕꯒ ꯄꯥꯛꯅ ꯊꯣꯔꯛꯇꯦ꯫ ꯏꯃꯨꯡꯗꯅ ꯃꯃꯧ ꯅꯨꯄꯤ ꯂꯤꯛꯂꯥꯏꯅ ꯑꯃꯨꯛꯇ ꯑꯣꯏꯕ ꯂꯣꯏꯔꯦ꯫ ꯀꯣꯏꯆꯥꯏ ꯆꯥꯏꯔꯦ ꯏꯃꯨꯡꯗꯨ꯫ ꯃꯈꯨꯠ ꯃꯁꯥꯗꯨ ꯃꯨꯁꯤꯟ ꯃꯨꯔꯦ꯫ ꯍꯥꯃꯨꯛ ꯃꯩꯇꯥꯜ ꯆꯥꯛꯅ ꯁꯥꯕ ꯃꯤꯇꯝ ꯃꯌꯥꯝꯗꯨ ꯄꯥꯏꯅꯕ ꯍꯣꯠꯅꯕꯒꯤ꯫ ꯃꯆꯤꯟꯗꯁꯨ ꯃꯨꯔꯨꯝ ꯃꯨꯔꯨꯝ ꯃꯊꯣꯡ ꯃꯔꯝ ꯈꯪꯗꯕ ꯂꯥꯏꯔꯣꯟ ꯇꯤꯜꯂꯣꯟ ꯃꯌꯥꯝ ꯑꯃ ꯁꯣꯜꯂꯤ꯫ ꯆꯦꯡꯂꯩꯁꯨ ꯀꯥꯆꯤꯟ ꯑꯗꯨꯗ ꯃꯁꯥꯗ ꯌꯥꯎꯔꯛꯄ ꯄꯣꯠꯆꯪ ꯆꯩꯖꯪ ꯑꯃ ꯑꯅꯤ ꯄꯨꯊꯣꯔꯛꯇꯨꯅ ꯂꯤꯛꯂꯥꯏꯅ ꯐꯥꯖꯤꯟꯈ꯭ꯔꯕ ꯃꯍꯥꯛꯀꯤ ꯃꯃꯤ ꯍꯟꯖꯤꯟꯅꯕ ꯀꯟꯅ ꯍꯣꯠꯅꯔꯤ꯫ ꯀꯕꯣꯂꯨꯗ ꯍꯥꯞꯆꯤꯟꯗꯨꯅ ꯊꯝꯈ꯭ꯔꯕ ꯃꯃꯤ ꯑꯗꯨꯁꯨ ꯊꯣꯛꯅꯕ ꯀꯟꯅ ꯍꯣꯠꯅꯔꯤ꯫ ꯐ꯭ꯔꯦ ꯐ꯭ꯔꯦ ꯍꯥꯏꯔꯛꯏ꯫ ꯂꯤꯛꯂꯥꯏꯁꯨ ꯀꯕꯣꯂꯨ ꯑꯗꯨꯅ ꯍꯦꯛ ꯍꯥꯏꯔꯛꯄꯗꯨ ꯎꯕꯗ ꯍꯧꯒꯠꯂꯒ ꯀꯕꯣꯂꯨ ꯑꯗꯨ ꯃꯨꯟꯅ ꯌꯦꯡꯂꯒ ꯈꯨꯠꯅ ꯆꯦꯠꯅ ꯄꯥꯏꯁꯤꯜꯂꯤ꯫ ꯑꯅꯤꯗꯨꯅ ꯐꯠꯇꯕ ꯊꯕꯛ ꯇꯧꯔꯕꯅꯤꯅ ꯏꯪꯈꯣꯜ ꯑꯁꯤ ꯀꯥ ꯍꯦꯟꯅ ꯄꯨꯡꯃꯝ ꯃꯝꯁꯤꯜꯂꯛꯏ꯫ ꯄꯨꯡꯁꯨꯞ ꯍꯦꯛ ꯁꯨꯞꯄꯤ꯫ ꯑꯃꯨꯕꯤꯁꯨ ꯑꯃꯥꯡꯁꯪꯗꯒꯤ ꯊꯣꯔꯛꯏ꯫ ꯃꯥꯅ ꯍꯦꯛ ꯊꯣꯔꯛꯄꯒ ꯃꯤ ꯑꯃ ꯑꯃꯥꯡꯁꯪ ꯃꯅꯨꯡꯗ ꯆꯪꯈꯤꯕꯗꯧꯅ ꯊꯣꯡ ꯒꯝ ꯂꯣꯟꯁꯤꯟꯈꯤ꯫ ꯑꯃꯨꯕꯤꯅ, "ꯍꯥꯏ!" ꯍꯟꯅ ꯑꯃꯨꯛ ꯌꯦꯡꯊꯣꯛꯏ꯫ ꯑꯃꯥꯡꯁꯪꯒꯤ ꯊꯣꯡꯗꯨ ꯂꯣꯟꯁꯤꯜꯂꯝꯕ ꯑꯗꯨꯗ ꯋꯥꯈꯜ ꯑꯣꯏꯔꯕꯣꯏ ꯈꯜꯂꯒ ꯃꯉꯛꯇꯨ ꯍꯥꯏꯔꯒ ꯂꯩꯊꯣꯔꯛꯏ꯫ "ꯑꯦ! ꯂꯋꯥꯏ ꯂꯨꯇꯣꯟ ꯁꯝꯗꯨ ꯆꯞ ꯌꯨꯡꯏ꯫ ꯐꯤꯗ꯭ꯔꯤꯡ ꯐꯤꯗ꯭ꯔꯤꯡ ꯑꯉꯥꯡ ꯑꯃ ꯑꯅꯤ ꯆꯦꯟꯈꯤꯕꯣꯏ ꯀꯩꯕꯣꯏ ꯃꯃꯤ ꯁꯥꯃꯤ ꯎꯍꯧꯏ꯫ ꯃꯁꯦꯟ ꯃꯔꯥꯡ ꯑꯣꯏꯅ ꯇꯧꯏ, ꯃꯝꯕ ꯍꯦꯟꯃꯟꯕꯅ꯫ "ꯑꯩꯒꯤ ꯃꯤꯠꯁꯤꯕꯨ ꯀꯌꯥꯃꯨꯛ ꯌꯥꯝꯅ ꯐꯠꯇ꯭ꯔꯕꯅꯣ? ꯑꯣꯟꯊꯣꯛꯅꯁꯨ ꯃꯝꯃꯤꯗꯀꯣ ꯇꯧꯔꯤꯕꯁꯦ꯫" ꯅꯨꯡꯇꯤꯒꯤ ꯆꯠꯈꯤꯕ ꯂꯝꯕꯤ ꯑꯣꯏꯕꯅ ꯃꯈꯣꯡꯅ ꯃꯥꯔ ꯃꯥꯔꯒ ꯆꯠꯆꯩ꯫ ꯀꯤꯗ ꯀꯤꯔꯛꯑꯗꯤ ꯋꯥꯈꯜꯁꯤ ꯖꯥꯠ ꯖꯥꯠ ꯃꯌꯥꯝ ꯑꯃ ꯈꯜꯂꯤꯗꯨꯅꯤ꯫ ꯀꯥꯆꯤꯟ ꯀꯣꯌꯥ ꯀꯣꯏꯌꯦꯡ ꯌꯦꯡꯉꯤ꯫ ꯁꯨꯝ ꯌꯦꯡꯁꯤꯜꯂꯨꯕꯗ ꯆꯦꯡꯂꯩꯅ ꯂꯣꯠꯇꯨꯅ ꯂꯩꯔꯤꯕ ꯀꯥꯆꯤꯟ ꯑꯗꯨꯗ ꯉꯧꯔꯣꯛ ꯉꯧꯕ ꯑꯃꯒ ꯃꯨꯁꯤꯟ ꯃꯨꯕ ꯑꯃꯒ ꯂꯩꯕꯗꯧꯅ ꯎꯔꯛꯏ꯫ ꯑꯉꯧꯕ ꯑꯗꯨꯅ ꯆꯦꯡꯂꯩꯅꯤ, ꯐꯨꯔꯤꯠꯇ ꯑꯉꯧꯕ ꯃꯆꯨ ꯍꯥꯏꯔꯞ ꯌꯥꯎꯏ꯫ ꯑꯗꯨꯒ ꯑꯃꯨꯕ ꯑꯗꯨꯅ ꯃꯥꯅ ꯁꯥꯟꯅꯕ ꯃꯈꯣꯏꯒꯤ ꯌꯨꯝꯗ ꯊꯥꯖꯤꯜꯂꯛꯑꯝꯕ ꯂꯥꯏꯃꯨ ꯑꯗꯨꯅꯤ꯫ ꯃꯆꯤ ꯃꯆꯤꯗꯁꯨ ꯃꯤ ꯑꯃꯅ ꯂꯣꯟꯅ ꯂꯦꯞꯇꯨꯅ ꯂꯩꯕ, ꯂꯣꯟꯅ ꯂꯣꯟꯅ ꯌꯦꯡꯉꯛꯄ, ꯂꯣꯟꯅ ꯆꯦꯟꯈꯤꯕꯣꯏ ꯈꯜꯂꯤ꯫ ꯎꯔꯛ ꯋꯥꯔꯛꯇꯒꯤ ꯆꯦꯞꯊ ꯆꯦꯞꯊ ꯃꯥꯕꯨ ꯌꯦꯡꯂꯤꯕꯣꯏꯁꯨ ꯈꯜꯂꯛꯏ꯫ ꯑꯃꯨꯕꯤꯅ, "ꯀꯨꯏꯅ ꯃꯄꯥꯟꯁꯤꯗ ꯂꯩꯕ ꯌꯥꯔꯣꯏꯗꯧꯔꯦ꯫ ꯑꯩ ꯄ꯭ꯔꯞ ꯄ꯭ꯔꯞ ꯏꯃꯨꯡꯗ ꯆꯪꯍꯧꯔꯒꯦ꯫ ꯑꯐꯕ ꯈꯨꯗꯝ ꯑꯃꯠꯇ ꯐꯪꯗꯦ꯫" ꯂꯤꯛꯂꯥꯏꯁꯨ ꯉꯁꯤꯗꯤ ꯐꯠꯇꯕꯁꯤ ꯌꯧꯅ ꯇꯧꯔꯒꯦ ꯈꯟꯈ꯭ꯔꯦ꯫ ꯂꯩꯔꯛ ꯈꯨꯜꯂꯛ ꯂꯩꯀꯥꯏꯒꯤ ꯃꯤ ꯑꯃꯠꯇ ꯆꯠꯄ ꯉꯝꯗꯅꯕ ꯂꯥꯏꯃꯨ ꯇꯤꯟꯃꯨ ꯁꯔꯣꯏ ꯉꯥꯔꯣꯏ ꯃꯌꯥꯝ ꯑꯃ ꯆꯤꯡꯊꯣꯛꯂꯒ ꯊꯥꯗꯣꯛꯇꯨꯅ ꯑꯀꯤ ꯑꯈꯪ ꯄꯤꯗꯨꯅ ꯁꯞꯇ꯭ꯔ ꯇꯧꯍꯟꯗꯨꯅ ꯊꯝꯈ꯭ꯔꯦ꯫ ꯑꯗꯨꯗꯒꯤ ꯉꯁꯤꯗꯤ ꯆꯦꯡꯂꯩꯒꯤ ꯂꯥꯏꯃꯨ ꯑꯁꯤꯕꯨ ꯐꯥꯅꯕ ꯂꯥꯡꯁꯨ ꯊꯥꯛꯄ ꯂꯣꯏꯔꯦ꯫ ꯏꯪꯈꯣꯜ ꯑꯀꯣꯏꯕꯗꯁꯨ ꯂꯦꯞꯄ ꯂꯩꯇꯅ ꯈꯣꯡꯕꯥꯜ ꯂꯨꯄꯥꯜ ꯉꯥꯔꯛ ꯃꯣꯡꯁꯣꯡꯗ ꯆꯥꯛꯇꯥꯗꯨꯅ ꯂꯩꯕ ꯂꯥꯏ ꯐꯠꯇꯕ ꯃꯌꯥꯝ ꯑꯃꯁꯨ ꯀꯧꯗꯨꯅ ꯀꯣꯏꯁꯤꯟꯗꯨꯅ ꯊꯝꯈ꯭ꯔꯦ꯫ ꯆꯦꯡꯂꯩꯁꯨ ꯂꯥꯏꯃꯨ ꯇꯤꯟꯃꯨ ꯃꯌꯥꯝ ꯑꯗꯨꯅ ꯁꯥꯐꯣꯡꯂꯛꯄꯒꯤ ꯁꯞꯇ꯭ꯔ ꯈꯔ ꯈꯔ ꯁꯥꯃꯤꯜ ꯐꯪꯕ ꯍꯧꯔꯛꯏ꯫ ꯄꯦꯗ꯭ꯔꯦꯛ ꯄꯦꯗ꯭ꯔꯦꯛ ꯆꯦꯛꯄꯜ ꯑꯀꯣꯏꯕꯗꯨ ꯆꯠꯄ ꯍꯧꯔꯛꯏ꯫ ꯏꯁꯤꯡ ꯃꯔꯛꯇꯁꯨ ꯆꯕꯨꯛ ꯆꯕꯨꯛ ꯆꯠꯂꯤ꯫ ꯎꯅꯥ ꯋꯥꯅꯥꯁꯨ ꯃꯈꯣꯜ ꯊꯣꯛꯅ ꯂꯦꯡꯕ ꯑꯣꯠꯄ ꯍꯧꯔꯛꯏ꯫ ꯆꯦꯡꯂꯩꯅ, "ꯑꯣ, ꯀꯌꯥꯗ ꯁꯛꯇꯤ ꯀꯜꯂꯝꯂꯤꯕ ꯅꯨꯄꯤꯅꯣ? ꯐꯔꯦ, ꯁꯤꯔꯒ ꯁꯤ, ꯆꯪꯂꯒ ꯆꯪ, ꯂꯥꯟꯊꯦꯡꯅꯔꯒꯦ꯫" ꯑꯃꯨꯕꯤꯁꯨ ꯇꯨꯃꯤꯟꯅ ꯃꯅꯤꯡ ꯊꯣꯡꯗꯒꯤ ꯆꯪꯂꯛꯏ꯫ ꯃꯃꯧ ꯅꯨꯄꯤꯅ ꯇꯧꯔꯝꯂꯤꯕꯗꯨ ꯎꯕꯗ ꯈꯪꯄ꯭ꯔꯦꯛ ꯈꯪꯏ꯫ "ꯏꯕꯦꯝꯃ, ꯅꯪꯅ ꯇꯧꯔꯤꯕ ꯑꯁꯤꯕꯨ ꯇꯧꯍꯩꯔꯤꯕ꯭ꯔꯣ? ꯑꯁꯤꯒꯨꯝꯕ ꯊꯕꯛ ꯇꯧꯕ ꯃꯤꯑꯣꯏꯕꯁꯦ ꯄꯣꯂꯣꯏꯗꯤ ꯌꯥꯝꯅ ꯋꯥꯏ ꯍꯥꯏꯕꯅꯤꯀꯣ꯫ ꯅꯪ ꯃꯁꯤꯒꯤ ꯊꯕꯛꯁꯤ ꯇꯧꯒꯅꯨ꯫ ꯅꯪ ꯍꯌꯦꯡꯋꯥꯏ ꯅꯤꯡꯉꯝꯂꯛꯑꯣꯏ꯫ ꯐꯠꯇꯕ ꯇꯧꯕ ꯃꯤꯒꯤ ꯆꯩꯔꯥꯛꯇꯤꯅꯦ ꯇꯥꯏꯕꯪ ꯃꯄꯨꯅ ꯇꯞꯅ ꯄꯤꯕꯅꯤ꯫ ꯑꯗꯨꯒꯅꯦ, ꯑꯐꯕ ꯃꯤꯒꯤ ꯆꯩꯔꯥꯛꯇꯤ ꯊꯨꯕꯅꯤ꯫ ꯉꯥꯏꯍꯥꯛꯀꯤ ꯅꯨꯡꯉꯥꯏꯕ ꯄꯥꯝꯒꯅꯨ꯫ ꯉꯜꯂꯤꯉꯩ ꯊꯕꯛꯁꯦ ꯊꯥꯗꯣꯛꯎ, ꯇꯧꯒꯅꯨ ꯏꯅꯦꯝꯒꯤ ꯏꯕꯦꯝꯃ꯫" ꯂꯤꯛꯂꯥꯏꯅ, "ꯏꯃꯥ, ꯅꯪꯅ ꯈꯥꯝꯂꯛꯀꯅꯤ ꯍꯥꯏꯕ ꯈꯪꯏ, ꯇꯥꯅꯤꯡꯗꯦ꯫ ꯏꯃꯥꯅ ꯐꯅ ꯍꯥꯏꯔꯕꯁꯨ ꯑꯩꯅ ꯇꯣꯛꯀꯗꯕ, ꯂꯦꯞꯀꯗꯕ ꯂꯩꯇꯦ꯫ ꯋꯥꯌꯥꯝ ꯊꯧꯌꯥꯝꯅꯕ ꯁꯤꯟꯕꯤꯒꯅꯨ꯫ ꯑꯩꯅ ꯇꯧꯔꯤꯕ ꯊꯕꯛꯁꯦ ꯑꯩꯅ ꯄꯥꯝꯖꯕ ꯊꯕꯛꯅꯤ꯫ ꯑꯩꯅ ꯑꯅꯤꯡꯕ ꯑꯄꯥꯝꯕ ꯇꯧꯕꯗꯅꯦ ꯏꯃꯥꯅ ꯊꯤꯡꯕꯒꯤ ꯅꯇꯤꯛ ꯅꯠꯇꯦ꯫ ꯃꯈꯥ ꯇꯥꯅ ꯌꯦꯛꯂꯛꯂꯕꯗꯤ ꯅꯈ꯭ꯌꯥꯠꯇꯨ ꯐꯥꯛꯇꯣꯛꯑꯒ ꯏꯁꯤꯡ ꯑꯁꯥꯕ ꯍꯩꯖꯤꯜꯂꯒ ꯍꯥꯠꯀꯅꯤ꯫ ꯀꯅꯥꯃꯠꯇꯅ ꯅꯪꯕꯨ ꯈꯥꯝꯕ ꯉꯝꯃꯣꯏ꯫" ꯑꯃꯨꯕꯤꯅ, "ꯅꯃꯥꯒꯨꯝꯂꯕꯤ ꯑꯩꯉꯣꯟꯗꯕꯨ ꯃꯗꯨꯃꯛ ꯍꯦꯛ ꯍꯥꯏꯕ ꯉꯝꯕ ꯅꯪꯀꯣ, ꯃꯤꯅꯨꯡꯁꯤ ꯑꯃꯠꯇ ꯌꯥꯎꯔꯝꯃꯣꯏ ꯅꯪ꯫" "ꯌꯥꯎꯗꯦ꯫ ꯅꯉꯣꯟꯗꯕꯨ ꯀꯔꯤꯒꯤ ꯃꯤꯅꯨꯡꯁꯤꯅꯣ? ꯑꯩꯁꯦ ꯏꯝꯐꯥꯜ ꯅꯤꯉꯣꯜ ꯑꯐꯥꯎꯕꯤꯅꯤ꯫ ꯃꯅꯦꯝ ꯃꯀꯨ ꯊꯑꯣꯏꯔꯣꯏꯅ ꯄꯥꯝꯈꯤꯗꯕ ꯅꯠꯇ꯭ꯔꯣ ꯅꯪꯅ? ꯆꯦꯜꯂꯛꯄ ꯅꯨꯃꯤꯠꯇ ꯑꯩꯕꯨ ꯕꯦꯂꯦꯟꯗ꯭ꯔꯤ ꯏꯔꯣꯟꯕ ꯄꯤꯖꯕ ꯉꯝꯈꯤꯕ ꯅꯨꯄꯤꯅꯦ ꯅꯪ꯫ ꯍꯥꯏꯗꯣꯛꯄ ꯍꯜꯂꯛꯄꯗ ꯏꯀꯨꯕꯣꯛꯁꯨ ꯑꯩꯕꯨ ꯂꯨꯍꯣꯡꯗꯅꯕ ꯌꯥꯝꯅ ꯍꯥꯏꯈꯤꯕꯅꯤ꯫ ꯅꯈꯣꯏ ꯑꯅꯤꯃꯛ ꯑꯩꯕꯨ ꯄꯥꯝꯈꯤꯗꯕꯅꯤ꯫ ꯂꯩꯀꯥꯏ ꯑꯁꯤꯁꯨ ꯑꯩꯕꯨ ꯄꯥꯝꯗꯕꯅꯤ, ꯑꯩꯕꯨ ꯅꯨꯡꯁꯤꯗꯕꯅꯤ ꯍꯥꯏꯕ ꯑꯩ ꯃꯨꯟꯅ ꯈꯪꯏ꯫" "ꯏꯕꯦꯝꯃ, ꯃꯗꯨꯕꯨ ꯆꯤꯡꯊꯣꯛꯅꯕ ꯌꯥꯕ꯭ꯔꯣ?" ꯂꯤꯛꯂꯥꯏ ꯁꯞꯇ꯭ꯔ ꯑꯃꯒ ꯂꯣꯏꯅꯅ ꯄꯥꯏꯁꯤꯜꯂꯛꯂꯒ ꯑꯃꯨꯕꯤꯒꯤ ꯃꯅꯥꯛꯇ ꯂꯦꯞꯂꯒ ꯃꯅꯦꯝꯄꯣꯛꯀꯤ ꯃꯁꯝꯗꯨ ꯂꯨꯈꯝꯗ ꯇꯥꯞ ꯄꯥꯏꯔꯒ ꯆꯤꯡꯏ꯫ ꯑꯗꯨꯒ ꯃꯌꯥ ꯆꯤꯛꯁꯤꯟꯅꯔꯒ, "ꯀꯔꯤꯒꯤ ꯆꯤꯡꯊꯣꯛꯂꯣꯏ? ꯅꯈꯣꯏꯅ ꯎꯠꯈꯤꯕ ꯅꯑꯣꯡ ꯅꯇꯧ ꯑꯗꯨꯅ ꯑꯩꯕꯨ ꯏꯀꯥꯏꯕ ꯀꯌꯥꯝ ꯐꯥꯎꯍꯟꯈꯤꯕ ꯅꯈꯣꯏ ꯈꯪꯕ꯭ꯔꯣ? ꯃꯅꯦꯝ ꯃꯀꯨꯅ ꯄꯥꯝꯕꯤꯗꯕꯤ, ꯂꯩꯀꯥꯏꯅ ꯏꯟꯊꯣꯛꯄꯤꯔꯕꯤ, ꯃꯤꯅ ꯂꯣꯟꯗꯤꯟꯅꯕ ꯇꯟꯕꯤ ꯅꯨꯄꯤꯅꯤ꯫ ꯑꯁꯤ ꯉꯥꯛꯇꯅꯤ꯫ ꯃꯥꯏꯁꯦ ꯊꯝꯐꯝ ꯂꯩꯄꯣꯠꯇꯦ꯫ ꯑꯩꯁꯦ ꯃꯗꯨꯒꯤ ꯂꯃꯟ ꯉꯁꯤ ꯏꯈꯨꯠꯁꯤꯅ ꯄꯦꯟꯅ ꯁꯤꯡꯂꯒꯅꯤ꯫" ꯃꯅꯤ ꯃꯃꯧꯅ ꯑꯁꯨꯝꯅ ꯉꯥꯡꯅꯔꯤꯉꯩ ꯆꯦꯡꯂꯩꯁꯨ ꯇꯞꯅ ꯃꯇꯨ ꯃꯃꯥꯟ ꯏꯄꯣꯟ ꯄꯣꯟꯊꯔꯒ ꯆꯪꯂꯛꯏ꯫ ꯂꯤꯛꯂꯥꯏ ꯆꯦꯡꯂꯩꯕꯨ ꯎꯔꯒ ꯃꯅꯦꯝꯄꯣꯛꯀꯤ ꯃꯁꯝꯗꯨ ꯄꯥꯏꯅ ꯄꯥꯏꯅ ꯈꯥꯛꯅ ꯈꯥꯛꯅ ꯅꯣꯛꯈꯥꯏꯔꯛꯏ꯫ "ꯅꯪꯁꯨ ꯑꯩꯒꯤ ꯏꯈꯣꯡꯗ ꯇꯨꯖꯕ ꯂꯥꯛꯂꯦ?" ꯆꯦꯡꯂꯩꯅ, "ꯂꯤꯛꯂꯥꯏ, ꯑꯩ ꯂꯥꯟꯖꯔꯦ꯫ ꯑꯩꯕꯨ ꯑꯃꯨꯛꯇ ꯉꯥꯛꯄꯤꯌꯨ꯫ ꯅꯪꯅ ꯐꯥꯖꯤꯟ ꯄꯨꯟꯁꯤꯟꯗꯨꯅ ꯊꯝꯕꯤꯔꯤꯕ ꯑꯩꯒꯤ ꯏꯃꯤ ꯑꯁꯤꯗꯗꯤ ꯊꯥꯗꯣꯛꯄꯤꯔꯛꯑꯣ꯫ ꯑꯩ ꯁꯤꯕ ꯌꯥꯗ꯭ꯔꯤꯌꯦ꯫ ꯏꯆꯥ ꯁꯦꯝꯒꯗꯕ ꯋꯥꯠꯂꯤꯌꯦ꯫ ꯄꯤꯕꯨꯛꯅꯨꯡꯗꯁꯨ ꯊꯥꯕꯨꯝ ꯑꯅꯤꯒꯤ ꯅꯋꯥ ꯑꯃ ꯃꯤꯇꯝꯈ꯭ꯔꯕꯅꯤ꯫ ꯑꯩꯕꯨ ꯅꯍꯥꯛꯀꯤ ꯅꯇꯥꯔꯣꯏꯅꯤ ꯈꯟꯕꯒꯤ ꯃꯤꯅꯨꯡꯁꯤ ꯌꯦꯡꯕꯤꯗꯨꯅ ꯑꯃꯨꯛꯇꯗꯤ ꯊꯋꯥꯏ ꯀꯟꯕꯤꯌꯣ꯫" ꯂꯤꯛꯂꯥꯏꯅ, "ꯀꯔꯤ ꯃꯤꯅꯨꯡꯁꯤ ꯍꯥꯏꯕ? ꯅꯪꯁꯦ ꯆꯞ ꯆꯥꯔꯕꯅꯤ ꯍꯥꯠꯄ꯫ ꯅꯪꯕꯨ ꯍꯥꯠꯂꯒ ꯑꯩꯒꯤ ꯏꯇꯤꯛ ꯏꯉꯥꯜ ꯍꯦꯟꯒꯠꯂꯛꯀꯗꯧꯔꯤꯕꯅꯤ ꯍꯥꯏꯕ ꯑꯁꯤꯃꯁꯨ ꯅꯪ ꯈꯪꯂꯝꯒꯅꯤ꯫ ꯆꯦꯡ ꯄꯨꯔꯒ ꯆꯦꯡ ꯁꯤꯡ, ꯏ ꯄꯨꯔꯒ ꯏ ꯁꯤꯡꯒꯅꯤ꯫ ꯅꯪꯁꯨ ꯃꯇꯝ ꯑꯃꯗ ꯅꯪꯒꯨꯝꯕ ꯅꯥꯎꯄꯨꯔꯕꯤ ꯅꯨꯄꯤ ꯑꯃꯒꯤ ꯄꯨꯟꯁꯤ ꯅꯪꯅ ꯂꯣꯏꯁꯤꯟꯈꯤꯕꯗꯨ ꯅꯤꯡꯁꯤꯡꯉꯨ ꯆꯦꯡꯂꯩ꯫" ꯑꯀꯤꯕꯒꯤ ꯃꯁꯛꯅꯤ ꯂꯤꯛꯂꯥꯏꯒꯤ ꯃꯁꯛ ꯑꯁꯤ꯫ ꯃꯃꯤꯠ ꯃꯅꯥ ꯉꯥꯡꯁꯪ ꯉꯥꯡꯈ꯭ꯔꯦ꯫ ꯑꯃꯨꯕꯤꯅ ꯈꯪꯏ, ꯆꯦꯡꯂꯩꯁꯨ ꯃꯍꯥ ꯐꯠꯇꯕꯤ ꯅꯨꯄꯤꯅꯤ꯫ ꯐꯠꯇꯕ ꯑꯅꯤ ꯃꯇꯧ ꯀꯔꯝꯅ ꯄꯨꯜꯂꯝꯂꯤꯕ? ꯂꯤꯛꯂꯥꯏꯁꯨ ꯆꯦꯡꯂꯩꯁꯨ ꯑꯅꯤꯃꯛ ꯃꯄꯨꯛꯆꯦꯜ ꯑꯃꯠꯇ ꯐꯠꯇꯦ꯫ ꯐꯠꯇꯕ ꯍꯥꯏꯕꯕꯨ ꯌꯥꯝꯅ ꯐꯠꯇꯦ꯫ ꯀꯔꯤ ꯀꯔꯤꯕꯨ ꯇꯧꯔꯛꯀꯗꯧꯔꯤꯕ? ꯀꯅꯥꯅ ꯉꯝꯒꯗꯧꯔꯤꯕ? ꯆꯪꯂꯛꯂꯤꯕ ꯆꯦꯡꯂꯩꯁꯨ ꯍꯦꯂꯥ ꯅꯠꯇꯦ꯫ ꯏꯆꯝ ꯆꯝꯅ ꯆꯪꯂꯛꯄ ꯅꯠꯇꯦ, ꯇꯦꯊ ꯁꯥꯟꯅꯔꯤꯕꯅꯤ꯫ ꯆꯦꯡꯂꯩꯁꯨ ꯈꯪꯏ, ꯃꯗꯨꯗꯤ ꯂꯤꯛꯂꯥꯏ ꯍꯥꯏꯖ ꯅꯣꯟꯖꯕ ꯀꯔꯤꯁꯨ ꯌꯥꯔꯣꯏ, ꯑꯗꯨꯅꯕꯨ ꯇꯧꯁꯤꯟꯅꯔꯤꯕꯅꯤ꯫ ꯋꯥ ꯉꯥꯡꯁꯤꯟꯅꯔꯒ, ꯇꯥꯁꯤꯟꯅꯔꯒ, ꯃꯤꯠꯆꯤꯅ ꯂꯣꯟꯅ ꯀꯕꯣꯜꯂꯨ ꯂꯩꯔꯤꯕ ꯑꯗꯨꯕꯨꯁꯨ ꯌꯦꯡꯏ꯫ ꯇꯥꯟꯖꯥꯕꯨ ꯐꯪꯂꯕꯗꯤ ꯇꯥꯞ ꯂꯥꯛꯀꯦ ꯈꯜꯂꯤ꯫ ꯑꯗꯨꯕꯨ ꯐꯪꯂꯕꯗꯤ ꯃꯍꯥꯛꯄꯨ ꯀꯩꯗꯧꯅꯨꯡꯗ ꯂꯤꯛꯂꯥꯏꯅ ꯃꯥꯏꯊꯤꯕ ꯄꯤꯕ ꯇꯔꯥꯏꯅ ꯑꯣꯏꯊꯣꯛꯂꯣꯏ꯫ ꯆꯦꯡꯂꯩꯅ, "ꯆꯨꯝꯃꯦ, ꯑꯩꯍꯥꯛꯁꯨ ꯐꯥꯎꯒꯠꯂꯛꯄ ꯃꯇꯝꯗ ꯍꯩꯖꯔꯤꯕ ꯏꯍꯩ ꯑꯁꯤꯕꯨ ꯅꯝꯊꯕꯤꯅꯕ ꯀꯅꯥꯁꯨ ꯂꯩꯍꯟꯅꯤꯡꯉꯛꯇꯕ ꯑꯃꯗꯤ ꯑꯩꯒꯤ ꯏꯊꯛꯇ ꯀꯅꯥ ꯑꯃꯠꯇꯅ ꯀꯥꯍꯟꯅꯤꯡꯗꯕꯅ ꯃꯔꯥꯜ ꯂꯩꯖꯗ꯭ꯔꯕꯤ ꯏꯅꯥꯎꯅꯨꯄꯥꯒꯤ ꯅꯨꯄꯤ ꯑꯗꯨꯕꯨ ꯅꯨꯡꯁꯤ ꯍꯩꯇꯅ ꯍꯥꯠꯇꯣꯛꯄꯤꯈꯤ꯫ ꯃꯁꯤꯅ ꯇꯣꯈꯥꯏꯅ ꯊꯝꯂꯒ, ꯂꯤꯛꯂꯥꯏ, ꯑꯩꯕꯨ ꯑꯃꯨꯛꯇ ꯉꯥꯛꯄꯤꯌꯨ꯫ ꯑꯩ ꯅꯈꯣꯡ ꯄꯥꯏꯖꯗꯨꯅ ꯍꯥꯏꯖꯔꯤ꯫" ꯃꯄꯤꯗꯨ ꯑꯣꯔꯣ ꯑꯣꯔꯣ ꯇꯥꯁꯤꯟꯅꯗꯨꯅ ꯂꯤꯛꯂꯥꯏꯒꯤ ꯃꯈꯣꯡ ꯀꯣꯟꯗꯨꯅ ꯂꯤꯛꯂꯥꯏꯒꯤ ꯃꯈꯣꯡꯗꯨꯗ ꯇꯨꯔꯔꯦ꯫ ꯑꯁꯨꯝꯅ ꯆꯦꯡꯂꯩꯅ ꯃꯈꯣꯡ ꯄꯥꯏꯔꯛꯄ ꯑꯗꯨꯗ ꯑꯊꯣꯏ ꯅꯥꯄꯜ ꯀꯥꯗꯨꯅ ꯂꯤꯛꯂꯥꯏ ꯆꯦꯡꯂꯩꯕꯨ ꯂꯨꯈꯝꯗ ꯈꯣꯡꯄꯥꯛꯅ ꯅꯦꯠꯁꯤꯜꯂꯒ, "ꯅꯪꯅ ꯐꯅ ꯍꯥꯏꯖꯔꯕꯁꯨ ꯑꯩꯅ ꯌꯥꯒꯗꯕ ꯂꯩꯇꯦ꯫ ꯅꯪꯅ ꯇꯧꯖꯔꯤꯕ ꯅꯇꯥꯇꯨ ꯃꯨꯟꯅ ꯈꯪꯏ꯫ ꯉꯛ ꯅꯣꯜꯂꯒ ꯁꯦꯅꯥꯄꯇꯤ ꯐꯪꯒꯅꯤ ꯍꯥꯏꯅꯕ ꯄꯥꯎꯔꯧ ꯑꯗꯨꯅꯤ꯫ ꯂꯤꯛꯂꯥꯏꯗꯤ ꯍꯤꯡꯆꯥꯏ ꯌꯥꯏꯇꯝꯕꯤ ꯑꯣꯜꯂꯕꯅꯤ꯫ ꯂꯤꯛꯂꯥꯏꯗ ꯃꯤꯅꯨꯡꯁꯤ ꯂꯩꯇꯦ꯫ ꯂꯤꯛꯂꯥꯏꯗ ꯉꯥꯛꯄꯤꯕ ꯍꯩꯕꯒꯤ ꯄꯨꯛꯆꯦꯜ ꯆꯦꯟꯗꯦ꯫" ꯃꯥꯅ ꯃꯈꯧ ꯄꯣꯡꯅ ꯍꯥꯏꯔꯤꯉꯩ ꯆꯦꯡꯂꯩꯗꯨ ꯂꯤꯛꯂꯥꯏꯒꯤ ꯃꯈꯣꯡ ꯇꯥꯞ ꯄꯥꯏꯔꯒ ꯆꯤꯡꯏ꯫ ꯂꯤꯛꯂꯥꯏ ꯉꯥꯛꯄ ꯉꯝꯍꯧꯗꯕꯗꯒꯤ ꯂꯣꯡꯅ ꯍꯥꯏꯊꯩ꯫ ꯃꯀꯣꯛꯇꯨ ꯐꯛꯂꯥꯡꯗ ꯁꯨꯖꯤꯟꯕꯗꯒꯤ ꯋꯥꯈꯜ ꯃꯥꯡꯂꯒ ꯇꯥꯗꯨꯅ ꯂꯩꯈꯤ꯫ ꯑꯃꯨꯕꯤꯁꯨ ꯃꯃꯧ ꯅꯨꯄꯤꯅ ꯃꯁꯝ ꯄꯥꯏꯔꯝꯕꯗꯨ ꯊꯥꯗꯣꯔꯛꯏ꯫ ꯁꯝꯈꯣꯡꯗꯒꯤ ꯏꯈꯦꯡꯅ ꯄꯨꯡꯂꯨꯞ ꯂꯨꯞꯄꯤ꯫ ꯆꯩꯅꯥꯈꯣꯜꯅ ꯉꯥꯎꯗꯨꯅ ꯃꯅꯤꯡ ꯊꯣꯡ ꯐꯥꯎꯗꯣꯛꯂꯒ ꯆꯦꯟꯊꯣꯛꯈꯤ꯫ ꯑꯗꯨꯒ ꯌꯦꯅꯈꯥꯗ ꯐꯝꯂꯒ ꯍꯧꯅ ꯍꯧꯅ ꯂꯥꯎ ꯈꯣꯡꯗꯨꯅ ꯀꯞꯄꯤ꯫